ꯁꯤꯗ ꯋꯥꯔꯗ ꯈꯔ ꯄꯤꯖꯔꯦ, ꯅꯦꯚꯔ, ꯅꯊꯤꯡ, ꯁꯤꯁꯤꯅ ꯁꯦꯟꯇꯦꯟꯁ ꯑꯃꯗ ꯌꯥꯎꯔꯝꯃꯕ ꯅꯦꯒꯦꯇꯤꯞꯇ ꯑꯥꯔꯊ ꯍꯟꯒꯅꯦꯕ ꯑꯩꯈꯣꯏꯅ꯫ ꯁꯦꯟꯇꯦꯟꯁ ꯑꯃ, ꯑꯩ ꯁꯤꯗ ꯁꯦꯟꯇꯦꯟꯁꯁꯨ ꯈꯔ ꯄꯤꯖꯔꯒꯦ, ꯑꯗꯣ ꯑꯥꯔꯊ ꯑꯃꯗꯅ ꯅꯦꯒꯦꯇꯤꯞꯇ ꯑꯥꯔꯊ ꯑꯗꯨꯝ ꯍꯜꯂꯅꯤ꯫ ꯅꯦꯚꯔ, ꯀꯩꯗꯧꯅꯨꯡꯗ꯫ I will never come here. ꯑꯩ ꯃꯐꯝ ꯑꯁꯤꯗ ꯀꯩꯗꯧꯅꯨꯡꯗꯁꯨ ꯂꯥꯛꯂꯔꯣꯏ꯫ ꯅꯊꯤꯡ, ꯀꯔꯤꯃꯠꯇ ꯅꯠꯇꯕ꯫ I want nothing. ꯑꯩ ꯀꯔꯤꯃꯠꯇ ꯄꯥꯝꯗꯦ꯫ ꯅꯣꯕꯣꯗꯤ, ꯀꯅꯥꯃꯠꯇ ꯅꯠꯇꯕ꯫ Nobody knows you. ꯅꯍꯥꯛꯄꯨ ꯀꯅꯥꯃꯠꯇꯅ ꯈꯪꯗꯦ꯫ ꯅꯟ, ꯃꯤ ꯑꯃꯠꯇ ꯅꯠꯇꯕ꯫ None of this book is mine. ꯂꯥꯏꯔꯤꯛ ꯑꯁꯤ ꯑꯩꯒꯤ ꯑꯃꯠꯇ ꯅꯠꯇꯦ꯫ ꯅꯣ ꯋꯥꯟ, ꯀꯅꯥ ꯑꯃꯠꯇ ꯅꯠꯇꯕ꯫ No one can go there. ꯀꯅꯥ ꯑꯃꯠꯇ ꯃꯐꯝ ꯑꯗꯨꯗ ꯆꯠꯄ ꯉꯝꯗꯦ꯫ ꯅꯤꯗꯔ, ꯑꯅꯤꯃꯛꯀꯤ ꯃꯔꯛꯇ ꯑꯃꯠꯇ ꯅꯠꯇꯕ꯫ I beat neither of you. ꯑꯩ ꯅꯈꯣꯏ ꯑꯃꯠꯇ ꯐꯨꯈꯤꯗꯦ꯫